ꯌꯥꯝ ꯁꯤ ꯂꯤꯞꯁꯇꯤꯛꯁꯦ ꯂꯣꯏꯔꯦ ꯁꯦ ꯗꯁꯕꯤꯟꯗ ꯂꯪꯊꯦꯛꯀꯗꯕ ꯅꯨꯡꯉꯥꯏꯇ꯭ꯔꯦ ꯄꯥꯝꯃꯨꯔꯦ ꯑꯣꯖꯥꯕꯣꯔ এইটো পেলাই লিপষ্টিকটো এইটো তাতে খালী লিপষ্টিক ꯊꯕꯛ ꯀꯜꯂꯤꯁꯦ ꯃꯌꯥꯝ ꯑꯩꯈꯣꯏꯒꯤ ꯌꯨꯝꯒꯤ ꯊꯕꯛ ꯀꯜꯂꯤ ꯍꯦꯜꯂꯣ ꯃꯌꯥꯝ ꯀꯃꯥꯏ ꯇꯧꯔꯤꯒꯦ ꯍꯧꯖꯤꯛꯇꯤ ꯃꯄꯥꯟꯗ ꯆꯠꯇꯔꯦ ꯊꯕꯛ ꯌꯥꯝꯅ ꯀꯜꯂꯦ ꯑꯩꯈꯣꯏ ꯌꯨꯝꯒꯤ ꯊꯕꯛꯁꯦ ꯌꯥꯝ ꯀꯜꯂꯤ ꯑꯗꯨꯅ ꯑꯩ ꯍꯟꯗꯛ ꯃꯔꯛꯁꯦ ꯃꯄꯥꯟ ꯆꯠꯇ꯭ꯔꯦ ꯋꯦꯗꯔꯁꯨ ꯌꯥꯝꯅ ꯁꯤꯒ ꯀꯩ ꯍꯥꯏꯇꯥꯔꯦ ꯐꯠꯇ꯭ꯔꯦ ꯍꯥꯏꯇꯥꯔꯦ ꯅꯨꯡꯁꯤꯠꯁꯦ ꯌꯥꯝ ꯁꯤꯠꯂꯤ ꯑꯗꯨꯒ ꯀꯩꯅꯣ ꯇꯧꯔꯤꯌꯦ ꯑꯩꯈꯣꯏꯒꯤ ꯎꯅꯥꯒ ꯀꯦꯟꯕ ꯃꯇꯝꯗ ꯑꯣꯏ ꯑꯅꯧꯕ ꯆꯣꯡꯈꯠꯂꯦ ꯑꯗꯨꯒ ꯄꯣꯠꯁꯦ ꯆꯦꯛꯈꯥꯏ ꯃꯁꯥꯀꯁꯦ ꯌꯥꯝ ꯆꯦꯛꯈꯥꯏꯕ ꯀꯩꯅꯣ ꯑꯣꯏꯌꯦꯕ ꯋꯦꯗꯔꯁꯦ ꯑꯣꯏ ꯑꯗꯨꯅ ꯑꯩ ꯃꯌꯥꯝꯗ ꯁꯨꯝ ꯁꯦꯌꯔ ꯇꯧꯅꯤ ꯃꯌꯥꯝꯗꯤ ꯀꯃꯥꯏ ꯇꯧꯅꯔꯤꯒꯦ ꯑꯗꯨꯒ ꯑꯩꯈꯣꯏꯒꯤ ꯌꯨꯝꯗ ꯑꯩꯅ ꯌꯥꯏꯉꯪ ꯈꯤꯇꯪꯈꯛ ꯊꯥꯈꯤꯕꯗꯣ ꯃꯆꯦꯠ ꯈꯤꯇꯪꯗ ꯑꯣꯏꯔꯦ ꯍꯟꯗꯛ ꯌꯥꯏꯉꯪꯗꯣ ꯇꯥꯟꯊꯣꯛꯑꯦ ꯃꯅꯤꯡꯗ ꯗ꯭ꯔꯦꯟꯗꯣ ꯄꯥꯏꯞꯅ ꯄꯨꯅ ꯆꯠꯂꯦꯕ ꯑꯗꯨꯒꯤ ꯀꯩꯅꯣꯗꯣ ꯚꯤꯗꯤꯑꯣꯗꯣ ꯑꯩꯅ ꯂꯧꯍꯧꯔꯤ ꯑꯗꯣ ꯃꯌꯥꯝ ꯌꯦꯡꯃꯤꯟꯅꯁꯤ ꯑꯗꯨꯒ ꯌꯥꯏꯉꯪꯗꯣ ꯐꯨꯛꯇꯣꯛꯇ ꯌꯥꯗꯦ ꯀꯣꯟꯅ ꯑꯩꯈꯣꯏꯅ ꯁꯟꯗꯦꯒꯨꯝꯕꯗ ꯑꯩꯅ ꯐꯨꯛꯀꯦ ꯈꯟꯕꯅꯤ ꯌꯥꯏꯉꯪꯗꯣ ꯇꯥꯟꯒꯦ ꯁꯟꯗꯦꯒꯨꯝꯕꯗ ꯇꯧꯒꯦ ꯈꯜꯂꯝꯕ ꯌꯥꯗ꯭ꯔꯗꯤ ꯃꯤꯅ ꯑꯗꯨꯝ ꯇꯧꯕꯤꯔꯦ ꯑꯗꯨꯅꯤ ꯑꯗꯨꯗꯣ ꯌꯦꯡꯃꯤꯟꯅꯁꯤ ꯑꯩꯒꯤ ꯌꯥꯏꯉꯪꯗꯨꯁꯨ ꯑꯗꯨꯒ ꯆꯥꯝꯗꯤ ꯆꯥꯝꯊꯣꯛꯇ꯭ꯔꯤꯀꯣ ꯑꯩ ꯈꯔ ꯉꯔꯥꯡꯇꯃ ꯇꯧꯔꯤ ꯑꯗꯨꯅ ꯊꯝꯒꯅꯤ ꯊꯝꯃꯒ ꯀꯩꯅꯣ ꯇꯧꯗꯣꯏꯕ ꯀꯣꯟꯅ ꯅꯣꯡꯃꯗ ꯑꯗꯨꯝ ꯆꯥꯝꯊꯣꯛꯑꯒ ꯁꯦꯝꯃꯒ ꯁꯨꯝ ꯀꯪꯍꯟꯗꯧꯕꯅꯤ ꯄꯨꯂꯞ ꯑꯁꯤꯅꯤ ꯑꯩꯒꯤ ꯑꯆꯧꯕ ꯑꯦꯆꯤꯞꯃꯦꯟ ꯍꯥꯏꯗꯣ ꯌꯥꯏꯉꯪ ꯇꯥꯟꯊꯣꯛꯑꯦ ꯕꯥꯜꯇꯤ ꯑꯃ ꯊꯣꯛꯏ ꯑꯗꯣ ꯀꯤꯂꯣꯗꯤ ꯀꯌꯥ ꯑꯣꯏꯗꯣꯏ ꯍꯤꯁꯥꯞ ꯃꯥꯒꯤ ꯎꯖꯣꯟꯗꯣ ꯌꯦꯡꯉꯨꯗ꯭ꯔꯤ ꯇꯧꯔꯨꯗ꯭ꯔꯤ ꯁꯨꯝ ꯊꯝꯃꯤꯅꯤ ꯑꯗ ꯀꯣꯟꯅ ꯄꯥꯎꯗꯔꯒ ꯑꯣꯟꯍꯜꯂꯒ ꯈꯪꯒꯅꯤ ꯀꯌꯥꯝ ꯑꯣꯏ ꯍꯥꯏꯅ ꯌꯥꯏꯉꯪꯗꯣ ꯌꯨꯝꯗ ꯑꯗꯨꯝ ꯁꯦꯝꯃꯅꯤ ꯌꯨꯝꯗ ꯀꯪꯍꯜꯂꯅꯤ ꯌꯨꯝꯗ ꯑꯗꯨꯝ ꯑꯩ ꯌꯨꯝꯒꯤ ꯌꯥꯏꯉꯪ ꯆꯥꯗꯣꯔꯦ ꯃꯌꯥꯝ ꯑꯗꯣ ꯑꯁꯤꯗꯤ ꯁꯤ ꯂꯩꯔꯦ ꯑꯇꯩꯗꯤ ꯃꯄꯥꯟꯗ ꯊꯕꯛ ꯀꯟꯅ ꯁꯨꯕꯅꯤꯅꯅꯦ ꯃꯈꯣꯟꯁꯦ ꯇꯣꯛ ꯃꯈꯣꯟꯁꯦ ꯂꯥꯛꯄꯅ ꯌꯨꯝꯒꯤ ꯊꯕꯛ ꯑꯝꯇ ꯇꯧꯕ ꯉꯝꯗ꯭ꯔꯦ ꯑꯗꯨꯅꯤ ꯈꯔꯅꯤꯁꯦ ꯀꯟꯅ ꯅꯨꯡꯁꯥꯁꯨ ꯁꯥꯔꯛꯏ ꯑꯃꯨꯛꯁꯨ ꯏꯪꯉꯤ ꯁ꯭ꯋꯦꯇꯔ ꯂꯤꯠꯂꯒ ꯀꯩꯅꯣꯁꯨ ꯇꯧꯋꯤ ꯑꯩꯈꯣꯏꯒꯤ ꯁꯥꯒꯠꯂꯛꯄꯗꯣ ꯍꯨꯃꯥꯡ ꯊꯣꯛꯄꯗꯣ ꯑꯣꯏ ꯂꯤꯠꯇ꯭ꯔꯦ ꯈꯔ ꯏꯪꯉꯤ ꯑꯗꯨꯃꯥꯏꯅ ꯋꯦꯗꯔꯁꯦ ꯑꯣꯏ ꯍꯧꯖꯤꯛ ꯐꯦꯕꯋꯥꯔꯤꯁꯦ ꯂꯣꯏꯔꯒ ꯃꯥꯔꯆꯇꯕꯨ ꯑꯣꯏꯈꯤꯅꯤ ꯑꯗꯨꯒꯩꯗꯤ ꯁꯨꯝ ꯑꯣꯂꯥꯡꯕ ꯂꯥꯛꯑꯅꯤ ꯏꯪꯕꯗꯤ ꯌꯥꯝꯅ ꯀꯟꯅ ꯂꯩꯇ꯭ꯔꯦ ꯑꯣꯂꯥꯡꯕ ꯃꯇꯝꯗꯣ ꯂꯥꯛꯑꯅꯤ ꯃꯌꯥꯝ ꯑꯗꯨꯅꯤꯁꯦ ꯃꯌꯥꯝꯗ ꯁꯨꯝ ꯁꯦꯌꯔ ꯇꯧꯅꯤ ꯀꯨꯏꯔꯦ ꯚꯤꯗꯤꯑꯣꯁꯨ ꯀꯩꯅꯣ ꯏꯃꯨꯡ ꯃꯅꯨꯡ ꯍꯥꯏꯗꯤ ꯑꯩꯒꯤ ꯍꯤꯡꯒꯣꯜꯒꯤ ꯑꯞꯗꯦꯠꯁꯨ ꯈꯔ ꯌꯦꯡꯃꯤꯟꯅꯁꯤ ꯄꯤꯗꯕ ꯀꯨꯏꯔꯦ ꯑꯩ ꯊꯕꯛ ꯌꯥꯝ ꯀꯜꯂꯤ ꯖꯦꯅꯝꯗꯣ ꯃꯌꯥꯝ ꯑꯃ ꯇꯥꯟꯊꯣꯛꯑꯦ ꯖꯦꯅꯝꯗꯣ ꯀꯨꯏꯔꯦ ꯈꯔ ꯕꯣꯛꯁ ꯑꯅꯤꯈꯛꯇꯤ ꯑꯩ ꯖꯦꯅꯝꯁꯦ ꯇꯥꯜꯂꯒ ꯃꯥꯒꯤ ꯃꯔꯥꯗꯣ ꯀꯛꯑꯒ ꯀꯩꯅꯣ ꯇꯧꯗꯦ ꯑꯃꯨꯛ ꯊꯥꯗꯣꯛꯏꯅꯦꯕ ꯖꯦꯅꯝ ꯊꯥꯗꯣꯛꯄ ꯄꯨꯔꯥ ꯊꯕꯛ ꯑꯆꯧꯕ ꯑꯃꯅꯤ ꯑꯩ ꯍꯧꯖꯤꯛꯇ ꯍꯤꯡꯒꯣꯜ ꯇꯧꯕꯁꯤꯁꯨ ꯑꯂꯥꯏꯕ ꯅꯠꯇꯦ ꯊꯕꯛ ꯑꯆꯧꯕ ꯑꯃꯅꯤ ꯑꯗꯣ ꯇꯧꯔꯦ ꯍꯧꯖꯤꯛ ꯑꯩ ꯍꯤꯡꯒꯣꯜꯗ ꯄꯨꯔꯥ ꯕꯣꯛꯁ ꯑꯃ ꯁꯦꯝꯃꯒ ꯕꯣꯛꯁ ꯑꯅꯤꯗ ꯑꯩ ꯊꯥꯔꯦꯕ ꯑꯃꯗꯤ ꯂꯧꯊꯣꯛꯑꯒ ꯖꯦꯅꯝꯗꯣ ꯑꯩꯈꯣꯏ ꯖꯦꯅꯝꯁꯦ ꯃꯌꯥꯝꯗꯤ ꯈꯪꯅꯔꯕꯅꯤ ꯑꯩꯁꯨ ꯀꯩꯅꯣ ꯃꯌꯥꯝꯗꯁꯨ ꯈꯪꯅꯗꯕꯁꯨ ꯂꯩꯔꯝꯒꯅꯤ ꯑꯩꯈꯣꯏꯁꯨ ꯀꯣꯟꯅ ꯈꯪꯉꯛꯏꯅꯤ ꯖꯦꯅꯝꯁꯦ ꯍꯦꯛꯇ ꯐꯖꯔꯦꯅ ꯀꯩꯅꯣ ꯇꯧꯋꯦ ꯈꯔ ꯃꯥꯁꯦ ꯀꯊꯠꯂꯒ ꯃꯔꯥꯗꯣ ꯀꯛꯑꯒ ꯃꯔꯥꯗꯨꯁꯨ ꯆꯥꯅꯩ ꯍꯥꯏꯗꯨꯁꯨ ꯑꯩ ꯈꯪꯉꯦ ꯍꯥꯟꯅꯗꯩꯁꯨ ꯑꯩꯈꯣꯏ ꯃꯔꯥꯗꯣ ꯆꯥꯝꯊꯣꯛꯑꯒ ꯀꯪꯍꯜꯂꯒ ꯊꯝꯃꯤ ꯌꯦꯅꯝꯒꯤ ꯃꯔꯥꯗꯣ ꯀꯊꯠꯂꯒ ꯃꯥꯒꯤ ꯃꯔꯨꯗꯨꯒꯅꯦ ꯑꯃꯨꯛ ꯀꯛꯇꯣꯏꯅꯤ ꯀꯛꯑꯒ ꯑꯗꯨꯒꯅꯤ ꯊꯥꯔꯤꯁꯦ ꯊꯥꯅꯔꯤꯁꯦ ꯖꯦꯅꯝꯁꯦ ꯑꯗꯨꯃꯥꯏꯅ ꯊꯥꯅꯩ ꯊꯥꯔꯒꯅ ꯐꯕꯗꯣ ꯍꯦꯜꯂꯤ ꯃꯔꯥꯗꯣ ꯂꯣꯏ ꯀꯊꯠꯅꯔꯤꯅꯤ ꯃꯔꯥꯗꯨꯗꯤ ꯁꯦꯄꯔꯦꯠ ꯀꯠꯂꯛꯏꯁꯦ ꯃꯔꯨꯗꯣ ꯃꯈꯣꯡꯗꯣ ꯃꯥꯒꯤ ꯃꯔꯥꯗꯤ ꯁꯥꯡꯉꯤꯅ ꯑꯁꯤꯅ ꯃꯇꯨꯡꯗꯣ ꯑꯗꯨꯗꯣ ꯀꯛꯏ ꯑꯩ ꯀꯛꯑꯒ ꯑꯗꯨꯃꯥꯏꯅ ꯇꯧꯅꯅꯦ ꯖꯦꯅꯝ ꯊꯥꯕꯅꯤ ꯃꯌꯥꯝ ꯑꯗꯨꯒ ꯕꯣꯛꯁ ꯑꯃꯈꯛ ꯕꯣꯛꯁꯇꯤ ꯃꯌꯥꯝ ꯑꯃ ꯊꯣꯛꯏ ꯕꯣꯛꯁ ꯑꯅꯤꯔꯣꯝ ꯊꯣꯛꯏꯑꯕ ꯍꯥꯏꯗꯤ ꯊꯥꯕꯗꯣ ꯑꯣꯏ ꯑꯗꯣ ꯊꯥꯔꯦ ꯖꯦꯅꯝꯁꯨ ꯊꯥꯔꯦ ꯏꯁꯤꯡ ꯍꯩꯔꯦ ꯑꯗꯣ ꯈꯥꯃꯦꯟ ꯑꯁꯤꯟꯕꯤꯁꯨ ꯃꯌꯥꯝ ꯑꯃꯅꯦ ꯑꯩꯈꯣꯏꯅ ꯕꯖꯥꯔꯗꯩ ꯂꯦꯛꯄꯗꯣ ꯆꯥꯝꯊꯣꯛꯅ ꯂꯪꯊꯦꯛꯈꯤꯕ ꯏꯁꯤꯡꯗꯣ ꯑꯗꯨꯒꯤ ꯃꯔꯛꯇ ꯑꯗꯨꯝꯅꯦ ꯃꯄꯥꯟꯗ ꯂꯪꯊꯦꯛꯄ ꯃꯐꯝꯗꯣ ꯁꯨꯝ ꯃꯊꯟꯇ ꯄꯨꯡꯍꯧ ꯇꯧꯍꯧꯔꯤ ꯑꯗꯨꯁꯨ ꯁꯨꯝ ꯂꯪꯊꯦꯛꯄꯁꯨ ꯄꯥꯝꯃꯨꯔꯦꯅ ꯑꯩ ꯕꯥꯜꯇꯤ ꯁꯦꯒꯥꯏꯕ ꯑꯃꯗ ꯂꯩꯕꯥꯛ ꯍꯥꯞꯆꯤꯜꯂꯦ ꯑꯗꯨꯁꯨ ꯂꯣꯏ ꯍꯥꯞꯆꯤꯜꯂꯦ ꯑꯣꯏꯔꯦ ꯊꯥꯖꯤꯜꯂꯗꯤ ꯀꯩꯁꯨ ꯀꯥꯏꯗꯦ ꯍꯥꯏꯅ ꯑꯗꯨꯁꯨ ꯊꯥꯖꯤꯜꯂꯦ ꯑꯗꯨꯒ ꯑꯩꯒꯤ ꯖꯦꯟꯗꯦꯝ ꯑꯃꯈꯛꯇꯤ ꯌꯥꯝ ꯅꯨꯡꯉꯥꯏꯇꯦ ꯑꯗꯩ ꯂꯪꯀꯥꯗꯩ ꯄꯨꯔꯛꯈꯤꯕꯅꯤ ꯑꯗꯨꯗꯣ ꯀꯩꯅꯣ ꯃꯥꯒꯤ ꯃꯔꯨꯗꯣ ꯀꯪꯅ ꯂꯩꯔꯝꯃꯦ ꯃꯥꯗꯣ ꯑꯗꯨꯒꯤ ꯖꯦꯟꯗꯦꯝ ꯑꯉꯧꯕꯤꯗꯣ ꯑꯇꯩꯕꯨꯗꯤ ꯍꯧꯔꯦ ꯑꯗꯨꯒꯤ ꯄꯥꯔꯇꯤꯀꯨꯂꯔ ꯑꯗꯨꯒꯤ ꯖꯦꯟꯗꯦꯝꯗꯣ ꯅꯨꯡꯉꯥꯏꯇꯦ ꯇꯣꯉꯥꯟꯅ ꯊꯥꯕꯅꯤ ꯑꯩ ꯃꯥꯛꯁꯦ ꯈꯪꯉꯦ ꯃꯌꯥꯏꯗ ꯀꯛꯎꯔꯦꯕ
ꯑꯩꯈꯣꯏꯗꯤ ꯁꯥꯏꯠꯇꯩ ꯌꯦꯟꯗꯦꯝ ꯑꯉꯧꯕꯤ ꯀꯛꯅꯩꯅ ꯑꯗꯣ ꯑꯩ ꯁꯥꯏꯠꯇꯩ ꯀꯛꯑꯒ ꯅꯣꯡꯃ ꯍꯥꯊꯨꯗ ꯑꯩꯅ ꯄꯨꯔꯥ ꯃꯌꯥꯏꯗꯣ ꯐꯖꯔꯦꯅ ꯄꯠ ꯂꯥꯎ ꯀꯛꯈꯤꯕ ꯑꯗꯨꯗꯒꯤ ꯄꯣꯠꯁꯦ ꯄꯨꯟꯊꯅ ꯃꯈꯥꯗ ꯂꯣꯏ ꯄꯠꯂꯦ ꯄꯣꯠꯁꯦ ꯀꯪꯉꯦ ꯑꯗꯨꯗꯣ ꯑꯩ ꯌꯥꯝ ꯅꯨꯡꯉꯥꯏꯇ꯭ꯔꯦ ꯑꯗꯨꯁꯨ ꯂꯩꯔꯦ ꯑꯗꯨꯅꯤ ꯑꯇꯩ ꯌꯦꯟꯗꯦꯝ ꯄꯔꯦꯡ ꯁꯥꯅ ꯑꯩꯅ ꯊꯥꯕꯁꯤꯡꯗꯨꯗꯤ ꯂꯩꯕꯥꯛ ꯂꯣꯏ ꯍꯥꯞꯄꯦ ꯑꯩ ꯑꯗꯨꯅꯤ ꯃꯌꯥꯝ ꯈꯔ ꯃꯇꯦꯛ ꯀꯔꯤ ꯇꯧꯔꯤ ꯍꯤꯡꯒꯣꯜꯒꯤ ꯈꯔ ꯑꯞꯗꯦꯠ ꯌꯦꯡꯃꯤꯟꯅꯁꯤꯀꯣ ꯑꯩꯅ ꯗ꯭ꯔꯦꯟꯁꯤꯒ ꯄꯥꯏꯞꯁꯦ ꯐꯨꯝꯃꯅꯤ ꯑꯗꯨꯅ ꯁꯤꯒꯤ ꯌꯥꯏꯉꯪꯁꯤꯡꯁꯦ ꯑꯩꯒꯤ ꯂꯣꯏꯅ ꯃꯣꯏꯅ ꯇꯥꯟꯕꯤꯔꯦ ꯇꯣꯅꯤꯀꯣꯛꯁꯤꯡꯁꯤꯅ ꯁꯤ ꯂꯩꯕꯥꯛꯁꯦ ꯐꯔꯤ ꯑꯩꯁꯨ ꯕꯍꯥꯜ ꯃꯇꯦꯁꯦ ꯁꯤꯒꯤꯁꯤ ꯊꯥꯡꯇꯣꯛ ꯃꯌꯥꯝ ꯑꯁꯤ ꯈꯛꯇꯪ ꯊꯣꯛꯑꯦ ꯌꯥꯏꯉꯪꯁꯦ ꯁꯤꯒꯤꯅ ꯑꯩꯒꯤ ꯁꯤꯇꯥꯐꯣꯜ ꯄꯥꯝꯕꯤꯗꯣ ꯁꯤꯒ ꯄꯨꯔꯛꯑꯦ ꯁꯣꯝꯗ ꯂꯩꯔꯝꯕꯅꯤ ꯖꯒꯥꯁꯦ ꯁꯣꯝꯗ ꯃꯤꯅ ꯊꯕꯛ ꯁꯨꯔꯤ ꯑꯁꯤ ꯈꯛꯇꯪ ꯃꯆꯦꯠ ꯈꯛꯇꯪ ꯖꯒꯥꯗꯅꯤ ꯑꯣꯏꯔꯤꯁꯦ ꯃꯌꯥꯝ ꯑꯩꯒꯤ ꯊꯕꯛ ꯌꯥꯝ ꯀꯜꯂꯤ ꯌꯥꯏꯉꯪꯁꯦ ꯈꯔꯅꯤ ꯊꯝꯈꯤꯅꯤ ꯃꯁꯤ ꯑꯃꯨꯛꯇ ꯆꯥꯝꯊꯣꯛꯑꯒ ꯀꯪꯍꯜꯂꯒ ꯑꯗꯨꯒ ꯁꯣꯏꯔꯒ ꯀꯪꯍꯟꯗꯣꯏꯅꯤ ꯆꯥꯝꯃꯒ ꯑꯗꯣ ꯁꯤ ꯇꯧꯕꯗ ꯊꯕꯛꯁꯦ ꯀꯨꯏꯅ ꯆꯪꯒꯅꯤ ꯑꯗꯨꯅ ꯁꯦ ꯄꯦꯟꯗꯤꯡ ꯑꯣꯏꯔꯦ ꯁꯤ ꯊꯕꯛꯁꯨ ꯂꯩꯔꯤ ꯑꯩꯒꯤ ꯐꯖꯗ꯭ꯔꯗꯤ ꯑꯩꯈꯣꯏꯒꯤ ꯑꯩꯈꯣꯏ ꯀꯂꯔꯁꯦ ꯐꯖꯕꯅꯤ ꯁꯨꯃꯥꯏ ꯌꯦꯜꯂꯣꯁꯨ ꯂꯩꯅꯩ ꯃꯤ ꯈꯔ ꯁꯤꯡ ꯃꯥꯟꯕꯁꯨ ꯑꯩꯈꯣꯏꯁꯤꯅ ꯃꯁꯛ ꯐꯖꯩ ꯑꯩꯗꯤ ꯈꯪꯗꯦ ꯌꯥꯏꯉꯪꯁꯦ ꯌꯦꯜꯂꯣ ꯃꯥꯟꯕꯤꯗꯣ ꯌꯥꯝ ꯎꯗ꯭ꯔꯤ ꯅꯍꯥꯟ ꯑꯥꯗ ꯎꯔꯛꯄꯅꯤ ꯃꯤ ꯑꯃꯗ ꯑꯩꯈꯣꯏꯁꯤꯅ ꯐꯖꯔꯦ ꯑꯩꯅꯅꯦ ꯉꯁꯤ ꯌꯦꯅꯝ ꯃꯌꯥꯝꯁꯦ ꯐꯨꯛꯇꯣꯛꯑꯦ ꯕꯣꯛꯁꯇꯒꯤ ꯐꯨꯛꯇꯣꯛꯑꯒ ꯍꯧꯖꯤꯛ ꯌꯦꯅꯝꯁꯦ ꯊꯥꯗꯣꯛꯇꯣꯏꯅꯤ ꯑꯗꯣ ꯌꯦꯅꯝꯒ ꯃꯥꯒꯤ ꯔꯨꯠꯇꯣ ꯑꯁꯨꯃꯥꯏꯅ ꯀꯠꯊꯠꯂꯦ ꯑꯗꯨꯒ ꯁꯤꯒꯤ ꯃꯔꯥꯗꯣ ꯁꯤꯒ ꯂꯩꯔꯦ ꯑꯗꯨ ꯔꯨꯠꯇꯣ ꯑꯗꯣ ꯁꯤꯅ ꯌꯦꯅꯝꯗꯣ ꯁꯤꯈꯛ ꯇꯧꯗ ꯑꯩꯅ ꯚꯤꯗꯤꯑꯣ ꯇꯧꯍꯧꯒꯦ ꯇꯧꯅꯤ ꯁꯤ ꯃꯔꯥꯁꯦ ꯑꯃꯨꯛ ꯕꯣꯛꯁꯇ ꯊꯥꯗꯣꯏꯅꯤ ꯑꯁꯨꯃꯥꯏꯅ ꯇꯧꯅ ꯊꯥꯗꯣꯛꯇꯣꯏꯅꯤ ꯂꯣꯏꯅꯃꯛ ꯃꯔꯥꯀꯁꯦ ꯀꯌꯥ ꯁꯥꯡꯉꯦ ꯀꯨꯏꯔꯦ ꯃꯁꯦ ꯊꯥꯗꯣꯛꯄꯤꯗꯕ ꯌꯦꯅꯝꯁꯦ ꯊꯥꯗꯣꯛꯑꯒꯗꯤ ꯐꯩ ꯍꯥꯏ ꯑꯗꯨꯅꯤ ꯁꯦ ꯃꯌꯥꯝꯗ ꯁꯨꯝ ꯁꯦꯌꯔ ꯇꯧꯔꯛꯏꯅꯤ ꯑꯩꯅ ꯁꯨꯕꯁꯦ ꯌꯦꯅꯝ ꯊꯥꯗꯣꯛꯏꯅꯤ ꯁꯤꯒ ꯃꯔꯥ ꯈꯔ ꯆꯠꯂꯦ ꯁꯤ ꯌꯦꯅꯝ ꯁꯤꯁꯦ ꯃꯌꯥꯝ ꯑꯩꯅ ꯌꯦꯅꯝ ꯑꯃꯈꯛ ꯊꯥꯗꯣꯛꯄꯗ ꯕꯣꯛꯁ ꯑꯃ ꯊꯥꯗꯣꯛꯑꯦ ꯏꯁꯤꯡ ꯆꯥꯏꯅ ꯊꯝꯃꯤ ꯁꯤ ꯍꯧꯔꯛꯄꯗ ꯑꯃꯨꯛ ꯌꯦꯡꯃꯤꯟꯅꯔꯁꯤ ꯃꯌꯥꯝꯁꯤꯅ ꯑꯩꯅ ꯄꯦꯔꯨꯛ ꯍꯨꯟꯕꯅꯤ ꯄꯦꯔꯨꯛ ꯍꯥꯏꯗꯣ ꯑꯗꯣ ꯁꯤꯅ ꯂꯩꯕꯥꯛ ꯑꯩ ꯂꯩꯕꯥꯛ ꯈꯔ ꯐꯪꯒꯦꯅ ꯇꯧꯔꯤꯅꯤ ꯁꯤ ꯂꯩꯔꯤꯁꯦ ꯑꯩꯒꯤ ꯃꯅꯝ ꯅꯨꯡꯁꯤꯕ ꯖꯁꯃꯤꯟꯅꯤ ꯁꯤꯅ ꯑꯋꯥ ꯐꯗꯤꯒꯣꯝꯅꯤ ꯃꯥ ꯍꯤꯡꯉꯛꯀꯗꯗꯤ ꯃꯥꯜꯂꯦ ꯑꯅꯤꯈꯛꯅꯤ ꯑꯗꯣ ꯁꯤꯅ ꯌꯦꯅꯝ ꯊꯥꯗꯣꯛꯏꯅꯤ ꯁꯤꯒ ꯕꯣꯛꯁ ꯑꯅꯤ ꯊꯥꯗꯣꯛꯑꯦ ꯌꯦꯅꯝ ꯁꯤꯁꯨ ꯁꯦꯡꯗ꯭ꯔꯤ ꯁꯤꯁꯦ ꯁꯤ ꯋꯥꯠꯂꯤ ꯁꯤꯃꯨꯛ ꯁꯤ ꯑꯃ ꯇꯧꯔꯦ ꯁꯤꯅ ꯑꯩꯅ ꯌꯦꯟꯗꯦꯝ ꯑꯉꯧꯕꯗ ꯇꯃꯥꯇꯔꯗꯨꯁꯨ ꯄꯨꯂꯞ ꯍꯦꯛ ꯍꯥꯞꯆꯤꯟꯕꯅꯤꯁꯦ ꯇꯃꯥꯇꯔꯁꯦ ꯁꯤꯗꯤ ꯑꯩꯒꯤ ꯁꯦ ꯇꯧꯕꯁꯦ ꯍꯤꯡꯉꯤ ꯁꯤꯁꯦ ꯄꯤꯆ ꯂꯤꯂꯤꯗꯤ ꯑꯁꯤ ꯃꯌꯥꯝ ꯁ꯭ꯀ꯭ꯋꯥꯁꯇꯨꯅꯤꯁꯦ ꯁꯤ ꯃꯊꯟꯇ ꯍꯧꯔꯛꯏꯅꯤ ꯍꯧꯖꯤꯛ ꯑꯁꯤꯒꯤ ꯃꯐꯝꯁꯤꯡꯁꯦ ꯁꯦꯡꯗꯣꯛꯇ꯭ꯔꯕꯅꯤ ꯁꯤꯁꯦ ꯐꯛꯄꯥꯏꯅꯤ ꯃꯌꯥꯝ ꯐꯛꯄꯥꯏꯁꯦ ꯑꯣꯜꯂꯦ ꯌꯦꯡꯉꯣ ꯍꯤꯡꯉꯦ ꯁꯤ ꯐꯛꯄꯥꯏ ꯑꯅꯤ ꯐꯅꯗꯥꯝ ꯑꯃꯗꯤ ꯀꯪꯉꯦꯕ ꯀꯪꯕꯁꯨ ꯌꯥꯎꯔꯦ ꯐꯖꯅ ꯖꯣꯇꯣꯟ ꯇꯧꯍꯧꯗ꯭ꯔꯦ ꯁꯤꯁꯦ ꯑꯁꯤꯃꯗꯤ ꯑꯣꯏꯔꯦ ꯁꯤꯁꯨ ꯄꯣꯠ ꯑꯃ ꯊꯥꯏ ꯀꯩꯅꯣ ꯑꯁꯤꯒ ꯊꯥꯗ꯭ꯔꯤ ꯆꯔꯥ ꯇꯧꯁꯟꯕꯅꯤ ꯁꯤꯁꯨ ꯁꯦꯡꯗꯣꯛꯇ꯭ꯔꯕꯅꯤ ꯁꯤ ꯌꯦꯡꯉꯨ ꯁꯤ ꯃꯌꯥꯝ ꯀꯩꯅꯣꯅꯤ ꯑꯩꯈꯣꯏꯒꯤ ꯁꯅꯥ ꯈꯣꯡꯅꯥꯡ ꯍꯥꯏꯗꯣ ꯌꯨꯝꯗ ꯁꯤꯕꯨ ꯍꯤꯡꯒꯣꯜ ꯃꯅꯨꯡꯗ ꯃꯊꯟꯇ ꯍꯧꯔꯛꯄꯅꯤ ꯁꯦ ꯍꯤꯡꯒꯣꯜꯗꯗꯤ ꯂꯩꯅꯗꯦ ꯂꯝꯍꯥꯡꯗꯅꯤ ꯂꯩꯅꯔꯤꯁꯦ ꯑꯗꯣ ꯍꯤꯡꯒꯣꯜ ꯃꯅꯨꯡꯗ ꯂꯩꯔꯕꯅꯤꯅ ꯃꯁꯤꯁꯨ ꯊꯥꯖꯤꯜꯂꯒꯦ ꯁꯦ ꯃꯤ ꯑꯁꯤ ꯃꯈꯣꯡꯗ ꯂꯥꯏꯒ ꯂꯩꯒ ꯍꯥꯏꯅꯕꯅꯤ ꯃꯤ ꯂꯥꯏ ꯈꯨꯔꯨꯝꯅꯕꯅꯤ ꯈꯣꯡꯅꯥꯡ ꯃꯈꯣꯡꯗ ꯑꯁꯤꯅ ꯑꯩꯈꯣꯏꯒꯤ ꯂꯩꯍꯧ ꯑꯥꯂꯨ ꯍꯥꯏꯗꯣ ꯂꯩꯍꯧꯔꯥ ꯍꯥꯏꯗ ꯑꯥꯂꯨꯁꯤꯅꯤ ꯂꯩꯍꯧꯔꯥ ꯑꯁꯤꯅꯤ ꯂꯩꯍꯧꯔꯥ ꯍꯥꯏꯗꯣꯅꯦ ꯃꯌꯥꯝ ꯑꯁꯤꯅꯅꯦ ꯌꯦꯡꯉꯨꯁꯦ ꯑꯪꯒꯨꯠ ꯃꯅꯥꯒꯤꯅꯦ ꯂꯩ ꯑꯪꯒꯨꯠꯀꯤ ꯂꯩ ꯑꯪꯒꯨꯠ ꯄꯥꯝꯕꯤꯅꯤ ꯁꯤꯁꯦ ꯁꯤ ꯀꯌꯥ ꯁꯥꯡꯉꯤ ꯌꯦꯡꯉꯣ ꯑꯪꯒꯨꯠꯁꯦ ꯑꯁꯤꯒꯤ ꯂꯩꯅꯤꯁꯦ ꯃꯌꯥꯝ ꯎꯔꯕꯁꯦ ꯑꯪꯒꯨꯠꯀꯤ ꯂꯩꯅꯤ ꯁꯤꯁꯨ ꯑꯩꯅ ꯐꯖꯅ ꯊꯝꯃꯤꯅꯤ ꯑꯗꯨꯒ ꯑꯩꯈꯣꯏꯒꯤ ꯍꯩꯅꯥ ꯑꯁꯤꯟꯕꯤꯗꯣ ꯁꯤ ꯑꯉꯣꯝ ꯍꯩꯅꯥꯗꯨꯅꯤ ꯁꯤ ꯃꯁꯤꯒ ꯁꯨꯝ ꯍꯥꯞꯆꯜꯂꯦ ꯂꯣꯏ ꯀꯠꯊꯠꯈ꯭ꯔꯦ ꯑꯃꯈꯛꯇꯪ ꯁꯤꯁꯦ ꯍꯤꯡꯅꯕꯒꯤ ꯑꯩꯅ ꯕꯆꯥꯏ ꯊꯝꯃꯤ ꯁꯤꯁꯨ ꯂꯩꯕꯥꯛꯅꯤ ꯁꯤꯁꯨ ꯂꯩꯕꯥꯛꯅꯤ ꯁꯤ ꯃꯇꯝ ꯆꯪꯉꯤ ꯍꯧꯖꯤꯛ ꯄꯣꯠ ꯆꯩ ꯊꯥꯕꯗꯕ ꯁꯤꯅ ꯑꯩꯒꯤ ꯌꯦꯟꯗꯦꯝ ꯑꯃ ꯄꯠꯂꯦ ꯌꯥꯗ꯭ꯔꯦ ꯄꯥꯟꯁꯦ ꯆꯥ ꯌꯥꯗ꯭ꯔꯥ ꯈꯨꯏꯔꯦ ꯁꯨꯝ ꯁꯤꯅ ꯇꯣꯅꯤꯀꯣꯛ ꯇꯣꯅꯤꯀꯣꯛ ꯃꯌꯥꯝꯁꯤꯁꯨ ꯑꯩ ꯐꯖꯅ ꯁꯤ ꯊꯝ ꯇꯥꯔꯦ ꯐꯖꯅ ꯁꯤꯅ ꯌꯥꯏꯉꯪꯒꯤ ꯖꯒꯥꯗꯨꯅꯤ ꯂꯣꯏ ꯍꯥꯡꯉꯦ ꯁꯣꯝꯗ ꯗ꯭ꯔꯦꯟ ꯇꯧꯔꯦ ꯁꯣꯝ ꯁꯥꯏꯗꯠꯇꯁꯨ ꯂꯣꯏ ꯗ꯭ꯔꯦꯟꯁꯤꯡꯁꯦ ꯐꯨꯝꯈ꯭ꯔꯅꯤ ꯁꯤꯁꯤꯅꯦ ꯑꯩꯅ ꯀ꯭ꯋꯥ ꯆꯔꯥ ꯑꯃꯁꯨ ꯇꯧꯁꯟꯕꯅꯤ ꯁꯤꯅ ꯑꯋꯥꯊꯕꯤꯁꯦ ꯃꯊꯟꯇ ꯍꯧꯔꯛꯄꯅꯤ ꯑꯃꯈꯛꯇꯤ ꯑꯩꯅ ꯆꯔꯥ ꯇꯧꯁꯟꯕꯅꯤ ꯁꯤꯅ ꯂꯥ
Sidi sidri makhang di pi. Lase makhang di pi. Se gi jendim ngobi mayam do ni se. Makhong se leba khop chali ni ko mane kon leba se lobna se khop chali ni si se ju se. Ma chara se apik pa ma di thoke chara. Sishu lebak ni lebak khara marang kai re handa I harau re. Sishu la du ni. Sina pana sishu sida phol se khang de bo hingadre hingoi phol se mafam hung ani hung se oigedra huji podi se pura kangdi khara ko oigeda ba mali khang de nungai te si hingadra sigadra ise to sini to sonda si se shu lebak ni si ge lebak leiri si hapchali ni ne khomjal laga si simdri tam na singalak ki wa du su swai ga leiba akai ba chai ba jing lop na thugai re mai tha do e khara si ga khara na pai re sini ne khoi gi thabak chatli kan na thabak tori do sonda mi na thabak suri tu ni se mai ya thế dùng xem mèo hay nông mà bán phải rất là dùng cảm phải rất là hay nông mà bán xa rồi nó như là đi hay nông giảm bán đó đây là hà rau này কিন্তু hay nông mà bán giảm xa rồi nè nông nụ xít giảm cân li cả hay nó vậy nè quên người ta đặt vào đó như nhìn được mấy hay này khổ lộc on đó hay nông mà bán giảm xa nè hắn đang nụ xít cân đồ đi hay vậy rồi này nè xí sẽ phải rất là dùng bữa ra mà bán sẽ phải rất là si makhadagi pura siwo sai jo mathak pa bo siwo haino kyam pan doi no khang re si jo pura haino ma pan na tani je phajat re jo sonda su lei ri do makha swai ti si mathak de le pa ga hek phadi yar ni phajat re jo phajam na to ni haino phajana han ma pan sai 시진데 만아디 파저럼니 시나레이 시나 자보르 마라 카이타레 하부 하나이 릉디버기 마르타 असिनर सिंगापात खोई कड़ी पत्ता है दो से अनोब चोंखटे से फजबनी से मैम कड़ी पत्ता अखोई नौरक सिंगापात है कड़ी पत्ता है मीठा नीम सु कोबनी से मैम से लोटना चखरगा सिदा अनोब चोंखटले Yenam su yadre thadok ta di yaroi sina ai lei do sati sachare kisu sum sati satle se ising ka amta chai bi de si ma'am su pakka se ho ni se on le ising su chai de ma sa na sum ho ri se su ma si ni jam aphaba le ye da aphaba pot hai da aphaba ma cha khai na do ising chai de si ga akang bu de o le मैम सी हिंगदा सीगदरा खंग्रेबो सी लेजे सुम डायरेक्ट थाजलबनी सिना लेबु पांबी कंगे खरम से हिंग थाजदरे हिंगकनी आइना लेबु पांबी से आइगे सिगा फी फौरिए फी खरा लौसलगा चखरगे दुना आई फी सु लौसलिनी मनिंगदा दुम फौबा जाय सिगा थोड़ी तिंगगा उनी से मियाम ngasi box se segai re na aina leibak se siga hanjaliba siga balting ang khaju aina pu khare do video to hodre huji loiram dai gi khar khak siga si khakti thoi simu kenom tawrage kenom thajal lage phakpai su lei jenam su thaga da lei to ni se mya segai re box sing se poti je loi kang ne weather siga thauga sabi daraba adu ni si hangam se jeng lei sale ma pan sare sina hangam se मरु लो जा रहे से हई मुझे ही था ना बगे अदो सी की जेनम से सिंग चाबी तेरे सी खकी ओरी से जैसा वो सुमा हिंदी हिंजरी है इसिंग जम नोटी की चाय डर का सु शिशु बॉक्स से सेगाई दो रे सेगाई रे खरा खरा सिनी एगी नुक्सी भी और फदिगोम सु हौजरी है अम्मा अनि मरु ता हौगी बदुगे नी नहाव था की बगे सिनी एगी गार्डन इकंग कंगे
ꯑꯁꯤꯅ ꯃꯌꯥꯝ ꯑꯩꯒꯤ ꯍꯤꯡꯒꯣꯜꯕꯨꯗꯤ ꯅꯠꯇꯦꯀꯣ ꯑꯗꯨ ꯑꯣꯏꯔꯁꯨ ꯑꯩꯈꯣꯏ ꯀꯀꯥꯒꯤ ꯍꯤꯡꯒꯣꯜꯒꯤꯅꯤ ꯌꯥꯝ ꯐꯖꯩꯌꯦꯕ ꯁꯦ ꯂꯪꯀꯥꯒꯤꯅꯤ ꯁꯦ ꯃꯥꯏ ꯔꯣꯁꯁꯦ ꯄꯨꯔꯥ ꯄꯔꯐꯦꯛ ꯑꯣꯔꯤꯖꯤꯅꯦꯜ ꯔꯣꯁ ꯍꯥꯏꯗꯣ ꯁꯤꯅꯤ ꯃꯆꯨꯁꯦ ꯃꯤꯅ ꯔꯣꯁ ꯄꯤꯡꯀ ꯍꯥꯏꯗꯣ ꯁꯤꯁꯤꯅꯤ ꯑꯗꯣ ꯑꯩꯅ ꯃꯌꯥꯝꯗ ꯁꯦ ꯃꯦꯃꯣꯔꯤ ꯑꯣꯏꯅꯕꯒꯤ ꯃꯌꯥꯝꯗꯁꯨ ꯁꯨꯝ ꯁꯦꯌꯔ ꯇꯧꯔꯛꯏꯅꯤ ꯔꯣꯁ